Hi guys, welcome back to my YouTube channel. ꯃꯌꯥꯝ, ꯑꯩ ꯌꯥꯝ ꯀꯨꯏꯔꯕ ꯃꯇꯨꯡꯗ ꯉꯁꯤꯗꯤ ꯚꯤꯗꯤꯑꯣ ꯅꯝꯃꯤꯅꯦ ꯃꯌꯥꯝ꯫ ꯃꯌꯥꯝ, ꯉꯁꯤꯁꯦ ꯑꯩ ꯀꯥꯃꯈ꯭ꯌꯥ ꯈꯣꯏꯔꯝꯕ ꯆꯠꯄꯒꯤ ꯚꯤꯗꯤꯑꯣꯅꯦꯕ꯫ ꯑꯗꯣ ꯃꯌꯥꯝ, ꯉꯁꯤꯁꯦ ꯈꯔ ꯀꯨꯏꯔ ꯃꯇꯨꯡꯗ ꯑꯩꯁꯦ ꯚꯤꯗꯤꯑꯣ ꯅꯝꯕꯁꯦꯀꯣ, ꯑꯩ ꯅꯍꯥꯟꯉꯩꯗꯤꯀꯣ ꯑꯗꯨꯝ ꯈꯔꯅꯤꯁꯦ ꯑꯗꯨꯝ ꯇꯟꯕꯁꯨ ꯍꯥꯏꯕ ꯇꯥꯔꯦ, ꯑꯗꯨꯗꯒꯤꯗꯤ ꯈꯔꯁꯨ ꯕꯤꯖꯤ ꯑꯣꯏꯅ ꯂꯩꯕ, ꯑꯗꯨꯒꯤꯗꯃꯛꯇ ꯑꯩ ꯚꯤꯗꯤꯑꯣꯁꯦ ꯅꯝꯖꯗꯕꯅꯤ ꯃꯌꯥꯝ꯫ ꯑꯗꯣ ꯃꯌꯥꯝ, ꯍꯧꯖꯤꯛꯁꯦꯀꯣ ꯑꯩꯈꯣꯏꯁꯦ ꯀꯥꯃꯈ꯭ꯌꯥ ꯆꯠꯂꯝꯗꯥꯏꯁꯤꯒꯀꯣ ꯅꯦꯅꯦꯅꯀꯣ ꯑꯩꯈꯣꯏꯒꯤ ꯂꯥꯏ ꯀꯠꯄ ꯄ꯭ꯔꯁꯥꯗꯅꯤꯀꯣ, ꯀꯣꯃꯣꯂꯥꯁꯦ ꯀꯩꯅꯣ ꯆꯥꯔꯤꯅꯦꯕꯀꯣ꯫ ꯑꯗꯣ ꯀꯃꯥꯏ ꯀꯃꯥꯏ ꯇꯧꯒꯦꯗꯣ ꯃꯌꯥꯝꯗ ꯌꯦꯡꯍꯟꯖꯔꯛꯑꯒꯦ꯫ ꯃꯌꯥꯝꯀꯣ, ꯑꯩ ꯂꯝꯕꯦꯟꯗꯗꯤ ꯚꯤꯗꯤꯑꯣꯁꯦ ꯅꯝꯖꯔꯛꯇ꯭ꯔꯦ꯫ ꯑꯗꯣ ꯀꯥꯃꯈ꯭ꯌꯥꯁꯦ ꯁꯤꯁꯦ ꯒꯦꯠ ꯌꯧꯔꯦ꯫ ꯁꯤꯒꯩꯒꯤ ꯀꯥꯒꯗꯧꯅꯦꯕꯀꯣ꯫ ꯁꯤꯒꯩꯒꯤ ꯅꯤꯂꯥꯆꯜ ꯄꯍꯥꯔꯁꯦ ꯁꯤꯗꯩꯗꯤ ꯍꯧꯔꯦ꯫ ꯑꯗꯣ ꯁꯤꯒ, ꯁꯤ ꯑꯩ ꯁꯤꯒꯩ ꯑꯗꯨꯝ ꯒꯦꯠꯁꯤꯒꯤ ꯑꯗꯨꯝ ꯈꯔ ꯈꯔ ꯅꯝꯖꯔꯛꯄ ꯚꯤꯗꯤꯑꯣꯅꯦꯕꯀꯣ꯫ ꯑꯗꯣ ꯃꯌꯥꯝ ꯌꯦꯡꯃꯤꯟꯅꯔꯁꯤ꯫ ꯃꯌꯥꯝ, ꯑꯩꯈꯣꯏꯅ ꯆꯤꯡ ꯀꯥꯕꯒꯤꯀꯣ, ꯅꯤꯂꯥꯆꯜ ꯄꯍꯥꯔꯗ ꯀꯥꯕꯒꯤ ꯀꯥꯃꯈ꯭ꯌꯥ ꯏꯃꯥꯁꯦꯀꯣ, ꯅꯤꯂꯥꯆꯜ ꯄꯍꯥꯔ ꯈ꯭ꯋꯥꯏ ꯃꯀꯣꯛꯇꯅꯦꯕ ꯂꯩꯔꯤꯁꯦꯀꯣ꯫ ꯑꯗꯣ ꯍꯧꯖꯤꯛꯇꯨꯒ ꯆꯠꯇꯣꯏꯅꯤꯅ, ꯑꯗꯨꯒ ꯀꯥꯕꯒꯤ ꯑꯗꯨꯗ ꯚꯤꯗꯤꯑꯣꯁꯦ ꯑꯩꯅ ꯑꯗꯨꯝ ꯅꯝꯃꯛꯏꯅꯦꯕꯀꯣ꯫ ꯁꯤꯁꯦ ꯂꯝꯕꯦꯟꯁꯤꯡꯁꯦ ꯀꯌꯥꯝ ꯐꯖꯩ ꯃꯌꯥꯝ꯫ ꯑꯗꯣ ꯆꯤꯡꯗꯒꯤ ꯂꯦꯞꯄꯒꯀꯣ, ꯂꯝꯕꯦꯟꯗꯗꯤ ꯂꯦꯞꯄꯗꯤ ꯚꯤꯗꯤꯑꯣꯗꯤ ꯅꯝꯃꯛꯇꯦ, ꯑꯗꯨꯝ ꯒꯥꯔꯤꯗꯩ ꯑꯗꯨꯝ ꯑꯣꯏꯅ ꯅꯝꯃꯛꯑꯦꯕ꯫ ꯑꯗꯣ ꯃꯌꯥꯝ ꯌꯦꯡꯃꯤꯟꯅꯁꯦ꯫ ꯑꯗꯣ ꯍꯧꯖꯤꯛꯇꯤ ꯗꯥꯏꯔꯦꯛ ꯑꯩꯁꯨꯀꯣ ꯈꯔ ꯈꯔ ꯃꯇꯦꯛ ꯃꯇꯦꯛ ꯅꯝꯃꯒ, ꯑꯗꯨꯗꯒꯤꯗꯤ ꯗꯥꯏꯔꯦꯛ ꯃꯟꯗꯤꯔ ꯌꯧꯔꯒ ꯅꯝꯃꯦꯕꯀꯣ꯫ ꯑꯗꯣ ꯃꯟꯗꯤꯔ ꯁꯤꯒꯩꯒꯤ ꯁꯤꯒꯩ ꯀꯥꯔꯅꯤ, ꯑꯗꯨꯗꯒꯤ ꯑꯩꯈꯣꯏꯁꯦ ꯀꯩꯅꯣ, ꯄ꯭ꯔꯁꯥꯗ ꯀꯩꯀꯥ ꯂꯩꯔꯒ, ꯑꯗꯨꯒ ꯑꯩꯈꯣꯏꯁꯦ ꯃꯅꯨꯡꯗ ꯍꯥꯏꯗꯤ ꯑꯩꯈꯣꯏꯀꯣ ꯃꯅꯨꯡ ꯇꯥꯅꯗꯤ ꯆꯪꯖꯔꯛꯇ꯭ꯔꯦ, ꯃꯄꯥꯟꯗꯒꯤ ꯑꯗꯨꯝ ꯈꯣꯏꯔꯝꯃꯒ ꯑꯩꯈꯣꯏꯁꯦ ꯀꯥꯃꯈ꯭ꯌꯥ ꯈꯣꯏꯔꯝꯃꯒ ꯑꯗꯨꯝ ꯂꯥꯛꯑꯦꯕ꯫ ꯑꯗꯣ ꯈꯔ ꯊꯦꯡꯉꯅꯤ ꯍꯥꯏꯅꯀꯣ꯫ ꯑꯗꯨꯒ ꯍꯜꯂꯛꯑꯒꯁꯨ ꯑꯩꯈꯣꯏꯁꯨ ꯑꯇꯣꯞꯄ ꯖꯒꯥꯗ ꯆꯠꯀꯗꯕ ꯂꯩꯕꯅꯤꯅ, ꯑꯗꯨꯅ ꯑꯗꯣ ꯀꯗꯥꯏꯗ ꯆꯠꯂꯤ ꯍꯥꯏꯗꯨꯁꯨ ꯃꯌꯥꯝ ꯑꯩ ꯀꯩꯅꯣꯗ ꯃꯊꯪꯒꯤ ꯚꯤꯗꯤꯑꯣꯗ ꯑꯗꯨꯝ ꯌꯦꯡꯍꯟꯖꯔꯒꯦꯕꯀꯣ꯫ ꯑꯗꯣ ꯍꯧꯖꯤꯛꯇꯤꯀꯣ ꯑꯩꯈꯣꯏ ꯄ꯭ꯔꯁꯥꯗ ꯁꯤꯒꯩꯒꯤ ꯂꯩꯔꯤꯅꯦꯕ, ꯑꯩꯈꯣꯏꯒꯤ ꯁꯦꯟꯗꯜ ꯀꯩꯀꯥ ꯊꯝꯂꯨꯔꯒ꯫ ꯑꯗꯣ ꯍꯧꯖꯤꯛꯇꯤ ꯄ꯭ꯔꯁꯥꯗꯁꯦ ꯂꯩꯔꯦ, ꯍꯧꯖꯤꯛ ꯀꯥꯃꯈ꯭ꯌꯥ ꯃꯟꯗꯤꯔꯁꯤꯗ ꯂꯩꯔꯦ ꯃꯌꯥꯝ꯫ ꯑꯗꯣ ꯍꯧꯖꯤꯛ ꯑꯩꯈꯣꯏꯁꯦ ꯂꯥꯏ ꯈꯣꯏꯔꯝꯕ ꯆꯪꯉꯨꯔꯅꯤ, ꯑꯗꯨ ꯂꯣꯏꯔꯒ ꯐꯣꯇꯣ ꯉꯥꯏꯍꯥꯛ ꯅꯝꯃꯒ ꯑꯗꯨꯗꯒꯤ ꯌꯦꯡꯉꯒ ꯑꯗꯨꯝ ꯑꯩꯈꯣꯏꯁꯦ ꯍꯜꯂꯅꯦꯕꯀꯣ꯫ ꯌꯥꯝ ꯀꯨꯏꯅꯗꯤ ꯂꯩꯔꯔꯣꯏ꯫ ꯑꯗꯣ ꯂꯥꯏꯁꯤꯗꯁꯨ ꯑꯗꯨꯝ ꯈꯣꯏꯔꯝꯍꯧꯔꯒꯦꯅꯀꯣ, ꯈꯣꯏꯔꯝꯍꯧꯒꯦ ꯍꯥꯏꯅ ꯑꯗꯨꯅ ꯑꯩꯈꯣꯏ ꯂꯥꯛꯏꯅꯦꯕ꯫ ꯑꯗꯣ ꯃꯌꯥꯝꯁꯨ ꯌꯦꯡꯕꯤꯌꯨ꯫ ꯀꯃꯈ꯭ꯌꯥ ꯃꯟꯗꯤꯔ ꯃꯌꯥꯝ, ꯃꯤꯁꯤꯗꯤꯀꯣ, ꯑꯩꯈꯣꯏ ꯁꯤꯗꯩꯁꯤꯗꯀꯣ ꯀꯃꯈ꯭ꯌꯥ ꯃꯟꯗꯤꯔꯁꯤꯒ ꯑꯦꯅꯤ ꯇꯥꯏꯝꯗ ꯂꯥꯛꯑꯁꯨꯀꯣ ꯃꯤꯁꯤꯗꯤ ꯋꯥꯠꯇꯦꯕ꯫ ꯑꯗꯣ ꯃꯌꯥꯝꯁꯨ ꯌꯦꯡꯕꯤꯌꯣ, ꯃꯌꯥꯝꯁꯨ ꯂꯥꯏ ꯈꯨꯔꯨꯝ, ꯃꯌꯥꯝꯒꯤꯁꯨ ꯌꯥꯏꯐ ꯃꯪꯒꯣꯜ ꯑꯣꯏꯅꯕꯒꯤꯗꯃꯛꯇ ꯃꯌꯥꯝꯁꯨ ꯂꯥꯏ ꯈꯨꯔꯨꯝꯕꯤꯌꯣ꯫ ꯑꯗꯣ ꯑꯩꯁꯦ ꯈꯨꯔꯨꯝ ꯂꯣꯏꯔꯒ ꯑꯩꯉꯣꯟꯗꯗꯤ ꯀꯅꯥꯝ ꯚꯤꯗꯤꯑꯣꯁꯦ ꯅꯝꯕꯤꯅꯤꯡꯉꯥꯏ ꯂꯩꯇꯕꯅꯤꯅ, ꯑꯗꯨꯅ ꯃꯣꯏꯅ ꯅꯝꯕꯁꯨ ꯑꯩꯈꯣꯏꯁꯦ ꯌꯥꯝꯅ ꯍꯩꯇꯦꯕꯀꯣ, ꯑꯩꯈꯣꯏ ꯆꯠꯃꯤꯟꯅꯔꯤ ꯃꯌꯥꯝꯁꯤꯗ꯫ ꯑꯗꯣ ꯑꯩꯁꯨ ꯉꯥꯏꯍꯥꯛ ꯉꯥꯏꯍꯥꯛꯇꯅꯤꯀꯣ ꯑꯩꯅ ꯚꯤꯗꯤꯑꯣꯁꯦ ꯑꯗꯨꯝ ꯅꯝꯍꯧꯔꯤꯕ ꯄꯨꯝꯅꯃꯛꯀꯣ꯫ ꯑꯗꯣ ꯃꯌꯥꯝ ꯃꯄꯥꯟꯗ ꯈꯣꯏꯔꯝ ꯂꯣꯏꯔꯒ ꯃꯄꯥꯟꯗꯁꯨ ꯂꯥꯏ ꯂꯩꯌꯦꯕꯀꯣ, ꯑꯗꯨꯒ ꯈꯣꯏꯔꯝꯃꯒ, ꯑꯗꯨꯗꯒꯤꯗꯤ ꯑꯩꯁꯨ ꯉꯥꯏꯍꯥꯛ ꯉꯥꯏꯍꯥꯛ ꯚꯤꯗꯤꯑꯣꯁꯦ ꯅꯝꯃꯦ꯫ ꯃꯌꯥꯝ ꯑꯩꯈꯣꯏ ꯄꯔꯦꯡ ꯅꯥꯏꯅ ꯆꯪꯕ ꯇꯥꯔꯗꯤꯕꯀꯣ꯫ ꯑꯗꯣ ꯄꯔꯦꯡꯁꯦ ꯌꯥꯝ ꯅꯥꯏꯅ ꯆꯪꯉꯗꯤ ꯑꯩꯈꯣꯏꯁꯦ ꯈ꯭ꯋꯥ ꯀꯨꯏ ꯆꯪꯉꯅꯦꯕ꯫ ꯑꯩꯈꯣꯏꯅ ꯆꯠꯂꯤꯁꯦ ꯌꯥꯝ ꯊꯦꯡꯉꯦꯕꯀꯣ, ꯄꯨꯡ 9, 10 ꯇꯥꯔꯒ ꯑꯗꯨꯝ ꯑꯛꯇꯥꯗ ꯍꯧꯅꯔꯒ ꯆꯠꯁꯤ ꯍꯥꯏꯅ ꯆꯠꯄꯅꯦꯕꯀꯣ꯫ ꯑꯗꯣ ꯑꯩꯈꯣꯏ ꯅꯦꯅꯦ ꯍꯣꯏꯁꯦ ꯚꯤꯗꯤꯑꯣ ꯅꯝꯕꯤꯌꯣ ꯍꯥꯏ ꯇꯧꯋꯦ, ꯐꯣꯇꯣ ꯅꯝꯕꯤꯌꯨ ꯍꯥꯏꯅꯀꯣ, ꯑꯩꯉꯣꯟꯗ ꯐꯣꯇꯣ ꯅꯝꯕꯤꯌꯨ ꯍꯥꯏ, ꯑꯩꯅ ꯁꯣꯝꯗ ꯚꯤꯗꯤꯑꯣ ꯀꯟꯅ ꯅꯝꯃꯤꯀꯣ, ꯃꯣꯏꯅ ꯐꯣꯇꯣ ꯅꯝꯃꯨ, ꯐꯣꯇꯣ ꯅꯝꯃꯨ ꯍꯥꯏꯅ ꯇꯧꯔꯤꯁꯦ꯫ ꯑꯗꯣ ꯐꯣꯇꯣꯗꯤ ꯅꯝꯗꯦ, ꯑꯩꯅ ꯚꯤꯗꯤꯑꯣꯁꯦ ꯅꯝꯃꯝꯕꯅꯦꯕꯀꯣ꯫ ꯑꯗꯣ ꯍꯧꯖꯤꯛꯅ ꯑꯃ ꯑꯩꯅ ꯑꯃꯨꯛꯀꯣ ꯃꯣꯏꯗ ꯑꯝꯇ ꯍꯥꯏꯕꯀꯣ, ꯑꯩꯒꯤꯁꯦ ꯚꯤꯗꯤꯑꯣꯁꯦ ꯑꯝꯇ ꯅꯝꯕꯤꯌꯨ ꯍꯥꯏꯅ꯫ ꯑꯁꯤꯁꯦ ꯔꯤꯄꯤꯠ ꯑꯣꯏꯅ ꯅꯝꯃꯤꯅꯤ ꯃꯌꯥꯝ꯫ ꯑꯍꯥꯟꯕꯗꯗꯤꯀꯣ ꯚꯤꯗꯤꯑꯣꯒ ꯅꯝꯕꯤꯔꯝꯗꯦ, ꯑꯗꯣ ꯑꯃꯨꯛꯀ ꯑꯃꯨꯛ ꯆꯥꯗꯅ ꯑꯃꯨꯛꯀ ꯑꯃꯨꯛ ꯂꯥꯛꯏꯅꯤ ꯑꯃꯨꯛ ꯔꯤꯇꯦꯛ ꯂꯧꯔꯒ꯫ ꯑꯗꯣ ꯃꯌꯥꯝ ꯑꯁꯤꯒꯩꯁꯤꯒꯀꯣ ꯒꯅꯦꯁ ꯕꯕꯥ ꯂꯩꯔꯤꯁꯦꯀꯣ, ꯑꯩꯈꯣꯏ ꯄꯩꯁꯥꯁꯤꯒ ꯆꯥꯟꯗꯤꯁꯦ ꯅꯞꯄꯤꯁꯦꯀꯣ, ꯑꯁꯨꯃꯥꯏꯅ ꯅꯞꯄꯗꯤ ꯑꯗꯣ ꯅꯤꯡꯕ ꯊꯨꯡꯉꯦ, ꯑꯅꯤꯡꯕꯗꯣ ꯊꯨꯡꯖꯩ ꯌꯥꯏ꯫ ꯑꯗꯨꯅ ꯑꯩꯁꯨ ꯍꯧꯖꯤꯛ ꯑꯩꯈꯣꯏ ꯅꯦꯅꯦ ꯇꯧꯔꯤ, ꯅꯦꯅꯦ ꯇꯧ ꯂꯣꯏꯔꯒ ꯑꯩꯒꯤꯁꯨ ꯅꯞꯄꯝꯗꯣꯏꯅꯦꯕ꯫ ꯑꯗꯣ ꯍꯧꯖꯤꯛꯇꯤ ꯂꯥꯏ ꯈꯣꯏꯔꯝꯃꯦ꯫ ꯑꯗꯣ ꯒꯅꯦꯁ ꯕꯕꯥꯁꯦ ꯂꯥꯏ ꯈꯣꯏꯔꯝ ꯂꯣꯏꯔꯒ ꯍꯧꯖꯤꯛ ꯑꯃꯨꯛꯀ ꯑꯃꯨꯛ ꯄꯨꯈ꯭ꯔꯤ ꯃꯄꯥꯟꯗꯅꯦ ꯆꯠꯂꯤꯅꯦꯕꯀꯣ, ꯆꯠꯇꯣꯏꯅꯦꯕ꯫ ꯑꯗꯣ ꯄꯨꯈ꯭ꯔꯤꯁꯦ ꯌꯦꯡꯍꯜꯂꯛꯀꯦ ꯃꯌꯥꯝ꯫ ꯁꯤ ꯃꯥꯅꯦ, ꯀꯃꯈ꯭ꯌꯥ ꯃꯟꯗꯤꯔꯁꯦ ꯀꯣꯏꯕ ꯃꯇꯝꯗꯀꯣ ꯈꯣꯏꯔꯝꯃꯒ ꯂꯥꯏ ꯂꯩꯔꯤꯕ ꯃꯌꯥꯝꯗꯣ ꯈꯣꯏꯔꯝꯃ ꯈꯣꯏꯔꯝꯃ ꯆꯠꯂꯨ ꯍꯥꯏ꯫ ꯑꯗꯣ ꯍꯧꯖꯤꯛ ꯁꯤꯁꯦ ꯁꯤꯒ ꯀꯥꯈꯠꯈ꯭ꯔꯒ ꯑꯗꯨꯒ ꯑꯗꯨꯝ ꯗꯥꯏꯔꯦꯛ ꯄꯨꯈ꯭ꯔꯤꯗ ꯑꯩꯈꯣꯏ ꯉꯥꯏꯍꯥꯛ ꯌꯦꯡꯉꯨꯔꯒ ꯑꯩꯈꯣꯏꯁꯦ ꯂꯥꯛꯏꯅꯦꯕ, ꯄꯨꯈ꯭ꯔꯤꯁꯦ ꯌꯦꯡꯉꯨꯈꯤꯒꯦ ꯍꯥꯏꯅ꯫ ꯃꯌꯥꯝ ꯑꯩꯈꯣꯏ ꯍꯧꯖꯤꯛꯀꯣ ꯄꯨꯈ꯭ꯔꯤ ꯃꯄꯥꯟ, ꯄꯨꯈ꯭ꯔꯤ ꯌꯧꯔꯦꯕꯀꯣ꯫ ꯄꯨꯈ꯭ꯔꯤ ꯃꯄꯥꯟꯁꯤꯒ ꯀꯩꯅꯣ ꯇꯧꯔꯒ ꯉꯥꯏꯍꯥꯛ ꯂꯦꯞꯄꯒ ꯑꯗꯨꯗꯒꯤꯗꯤ ꯈꯣꯏꯔꯝꯃꯒꯀꯣ, ꯁꯥꯏꯠꯇ ꯑꯗꯨꯝ ꯒꯅꯦꯁ ꯕꯕꯥ ꯂꯩꯌꯦꯕꯀꯣ, ꯁꯥꯏꯠꯇ ꯑꯗꯨꯝ ꯈꯣꯏꯔꯝꯃꯒ, ꯑꯗꯣ ꯍꯧꯖꯤꯛ ꯑꯩꯈꯣꯏꯁꯤꯒ ꯄꯨꯈ꯭ꯔꯤꯁꯤꯒ ꯃꯌꯥꯝ ꯆꯨꯝꯊꯥꯡ ꯈꯜꯂꯤꯁꯦ ꯌꯦꯡꯉꯨ ꯃꯌꯥꯝ, ꯀꯌꯥꯝ ꯐꯖꯩ꯫ ꯑꯗꯨꯒ ꯄꯨꯈ꯭ꯔꯤꯁꯤꯒ ꯉꯥꯏꯍꯥꯛ ꯇꯧꯔ ꯄꯨꯈ꯭ꯔꯤꯒꯤ ꯏꯁꯤꯡꯁꯤꯅꯀꯣ ꯈꯔ ꯈꯤꯛꯇꯣꯛ ꯈꯣꯠꯇꯣꯛ ꯇꯧꯔꯒ ꯈꯣꯏꯔꯝꯃꯒ ꯑꯗꯨꯗꯒꯤ ꯑꯩꯈꯣꯏꯁꯨ ꯁꯤꯗꯩ ꯑꯗꯨꯝ ꯂꯣꯏꯔꯒ ꯑꯗꯨꯝ ꯍꯜꯂꯅꯦꯕꯀꯣ ꯃꯌꯥꯝ꯫ ꯑꯗꯣ ꯁꯤꯒ ꯂꯩꯔꯦ ꯑꯗꯨꯝ ꯃꯌꯥꯝ ꯒꯅꯦꯁ ꯕꯕꯥꯁꯦ꯫ ꯑꯁꯤꯒꯤꯁꯤꯒꯀꯣ ꯑꯩꯈꯣꯏꯒꯤ ꯅꯤꯡꯊꯧꯅ ꯇꯧꯔꯒ ꯂꯤꯛꯀ ꯇꯧꯔꯒ ꯁꯤꯕꯤꯔꯦ, ꯀꯌꯥꯝ ꯐꯖꯩ ꯈꯪꯕ꯭ꯔꯥ? ꯑꯗꯣ ꯃꯌꯥꯝ ꯑꯩ ꯌꯦꯡꯍꯟꯖꯔꯛꯀꯦ ꯌꯦꯡꯉꯨ꯫ ꯑꯗꯣ ꯑꯩ ꯍꯧꯖꯤꯛ ꯂꯥꯏ ꯈꯨꯔꯝꯈꯤꯒꯦ ꯃꯌꯥꯝ꯫ ꯑꯗꯣ ꯂꯥꯏ ꯈꯨꯔꯝꯃꯒ ꯑꯗꯣ ꯍꯧꯖꯤꯛ ꯑꯩꯈꯣꯏꯁꯨ ꯉꯥꯏꯍꯥꯛ ꯂꯩꯔꯒꯗꯤ ꯑꯗꯨꯝ ꯍꯜꯂꯅꯤ ꯃꯌꯥꯝ꯫ ꯌꯥꯝ ꯀꯨꯏꯅꯗꯤ ꯂꯩꯕ ꯌꯥꯔꯔꯣꯏ, ꯑꯩꯈꯣꯏꯁꯨ ꯂꯥꯛꯄꯗ ꯉꯁꯤꯗꯤꯀꯣ ꯊꯦꯡꯉꯕꯅꯤꯅ꯫ ꯑꯗꯨꯅ ꯀꯣꯟꯅꯗꯤ ꯃꯅꯨꯡ ꯆꯪꯕ ꯑꯣꯏꯅ ꯑꯃꯨꯛꯀ ꯑꯃꯨꯛ ꯂꯥꯛꯀꯅꯤ꯫ ꯑꯗꯣ ꯍꯧꯖꯤꯛꯇꯤ ꯃꯅꯨꯡꯁꯨ ꯆꯪꯕ, ꯀꯩꯅꯣ ꯇꯧ, ꯀꯨꯏꯅ ꯑꯩꯈꯣꯏ ꯂꯦꯞꯄꯗꯤ ꯁꯟꯗꯥ ꯑꯗꯨꯝ ꯇꯥꯔꯅꯦꯕ꯫ ꯑꯗꯨꯅ ꯉꯁꯤꯗꯤ ꯂꯦꯞꯄꯔꯣꯏ, ꯃꯐꯝ ꯆꯠꯀꯗꯕ ꯌꯥꯝꯕꯀꯣ꯫ ꯑꯗꯣ ꯄꯨꯈ꯭ꯔꯤꯁꯤꯒꯀꯣ ꯉꯥꯏꯍꯥꯛ ꯑꯩ ꯑꯗꯨꯝ ꯃꯄꯥꯟꯁꯤꯒ ꯑꯗꯨꯝ ꯀꯨꯝꯒꯦꯅꯀꯣ, ꯌꯥꯝ ꯇꯞꯅꯅꯤꯀꯣ, ꯅꯠꯇ꯭ꯔꯗꯤ ꯌꯥꯝ ꯅꯥꯟꯊꯩꯌꯦꯕꯀꯣ꯫ ꯇꯥꯏꯜꯁ ꯊꯥꯔꯁꯨ ꯑꯗꯨꯝ ꯅꯥꯟꯊꯩꯌꯦꯕ꯫ ꯑꯗꯨꯅ ꯇꯞ ꯇꯞꯅ ꯇꯧꯅ ꯉꯥꯏꯍꯥꯛ ꯑꯗꯨꯝ ꯀꯨꯝꯊꯔꯦ꯫ ꯑꯩꯁꯦ ꯀꯨꯝꯊꯔꯨꯔꯤꯅꯤꯀꯣ, ꯑꯩ ꯈꯜꯂꯤ ꯇꯥꯔꯗ꯭ꯔꯥ ꯇꯥꯔꯗ꯭ꯔꯥ ꯑꯩꯁꯨ ꯈꯜꯂꯤꯅꯦꯕ꯫ ꯑꯗꯣ ꯑꯩꯈꯣꯏꯁꯨ ꯍꯧꯖꯤꯛꯀꯣ ꯄꯨꯈ꯭ꯔꯤ ꯃꯄꯥꯟꯗ ꯂꯩꯕ ꯒꯅꯦꯁ ꯕꯕꯥꯁꯦ ꯑꯩꯁꯦ ꯂꯥꯏ ꯈꯣꯏꯔꯝꯃꯤꯅꯦꯕꯀꯣ꯫ ꯁꯦ ꯂꯥꯏ ꯈꯣꯏꯔꯝ ꯂꯣꯏꯔꯒ ꯑꯗꯣ ꯄꯨꯈ꯭ꯔꯤꯁꯤꯒ ꯉꯥꯏꯍꯥꯛ ꯀꯨꯝꯃꯒ ꯑꯩꯁꯦ ꯐꯣꯇꯣ ꯅꯝꯒꯦꯅ ꯀꯨꯝꯃꯛꯏꯅꯦꯕꯀꯣ꯫ ꯑꯗꯣ ꯑꯩꯁꯨ ꯀꯃꯥꯏꯅ ꯚꯤꯗꯤꯑꯣꯁꯦ ꯅꯝꯃꯣ ꯍꯥꯏꯅꯣ ꯑꯩꯁꯦ ꯍꯥꯏꯔꯝꯃꯒ ꯑꯗꯨꯗꯒꯤꯅꯤꯀꯣ ꯔꯤꯇꯦꯛ ꯂꯧꯔꯒꯅꯤꯀꯣ ꯑꯩꯅ ꯑꯃꯨꯛ ꯑꯃꯨꯛꯁꯦ ꯀꯨꯝꯃꯤꯁꯦ ꯃꯌꯥꯝ꯫ ꯑꯗꯣ ꯍꯧꯖꯤꯛ ꯚꯤꯗꯤꯑꯣꯁꯤꯒ ꯌꯦꯡꯉꯨ ꯃꯌꯥꯝ꯫ ꯑꯗꯣ ꯚꯤꯗꯤꯑꯣꯁꯦꯀꯣ ꯃꯅꯤꯡꯗ ꯔꯦꯟꯕꯣ ꯂꯩꯁꯦ ꯀꯌꯥꯝ ꯐꯖꯩ ꯌꯦꯡꯉꯨ ꯃꯌꯥꯝ꯫ ꯑꯗꯣ ꯍꯧꯖꯤꯛ ꯍꯥꯏꯅꯕ ꯑꯩꯅ ꯐꯣꯇꯣ ꯅꯝꯃꯣ ꯍꯥꯏꯅ꯫ ꯃꯌꯥꯝ, ꯑꯩꯈꯣꯏ ꯍꯧꯖꯤꯛꯀꯣ ꯀꯥꯃꯥꯈ꯭ꯌꯥ ꯈꯣꯏꯔꯝ ꯂꯣꯏꯅ ꯊꯣꯛꯂꯛꯑꯦꯕꯀꯣ꯫ ꯑꯗꯣ ꯊꯣꯛꯂꯛꯄꯁꯤꯒ ꯁꯦ ꯗꯨꯀꯥꯟ ꯃꯌꯥꯝꯁꯤꯒ ꯀꯩ ꯀꯩ ꯌꯣꯟꯒꯦ ꯍꯥꯏꯅꯀꯣ ꯑꯩꯈꯣꯏ ꯉꯥꯏꯍꯥꯛ ꯌꯦꯡꯉꯦ꯫ ꯌꯦꯡꯉꯒ ꯑꯗꯨꯒ ꯑꯄꯥꯝ ꯑꯄꯥꯝꯕ ꯄꯣꯠ ꯆꯩꯗꯣ ꯈꯔ ꯈꯔ ꯂꯧꯅꯔꯦ꯫ ꯀꯥꯃꯥꯈ꯭ꯌꯥ ꯃꯟꯗꯤꯔꯗ ꯂꯥꯛꯑꯗꯤ ꯃꯌꯥꯝ ꯀꯩꯅꯣꯝ ꯑꯃ ꯂꯩꯗ꯭ꯔꯗꯤ ꯅꯨꯡꯉꯥꯏꯇꯦꯕ꯫ ꯑꯗꯨꯒꯤꯗꯃꯛꯇ ꯃꯥꯅꯦ ꯃꯥꯒꯤ ꯆꯦꯟ ꯑꯃ ꯑꯗꯨꯝ ꯄꯨꯔ ꯑꯃ ꯆꯠꯂꯒꯗꯤ ꯑꯗꯨꯗꯤ ꯑꯗꯨꯝ ꯌꯥꯝ ꯅꯨꯡꯉꯥꯏꯌꯦꯕꯀꯣ꯫ ꯑꯗꯨꯅ ꯑꯩꯈꯣꯏꯁꯨ ꯀꯩ ꯀꯩ ꯂꯩꯒꯗꯕ ꯈꯔ ꯂꯩꯔꯦ꯫ ꯗꯝꯕꯨꯔꯁꯦ ꯑꯩꯁꯦ ꯃꯌꯥꯝ ꯀꯩꯅꯣ ꯇꯧꯗ ꯈꯤꯡꯅ ꯌꯦꯡꯉꯤꯅꯦꯕ, ꯍꯩꯇꯤ ꯍꯩꯇꯦ꯫ ꯑꯗꯣ ꯃꯌꯥꯝꯅ ꯑꯩꯒꯤ ꯚꯤꯗꯤꯑꯣꯁꯦ ꯄꯥꯝꯕꯤꯔꯝꯕ ꯇꯥꯔꯗꯤ ꯂꯥꯏꯛ ꯑꯦꯟ ꯁꯤꯌꯔ, ꯁꯕꯁꯀ꯭ꯔꯥꯏꯕ ꯇꯧꯕꯤꯔꯝꯃꯣ ꯃꯌꯥꯝ꯫ ꯃꯌꯥꯝ, ꯑꯩꯒꯤ ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦ꯫